You know just what you do to me. Play Em hay nâu lâu re kilo ahum maldoi ni di hau khar char gai ji bil tarar on da chatlani chăm lấy mày sẽ chứ đào chini ra cái nó không để mày sẽ vài chăm lấy ye xí đấy. Đôi प्लेन नहीं चाहिए प्लेन नहीं कौन सा वाला बड़ा वाला कौन सा है कितनी तो लो ना बड़ा वाला दो दे दो Hi ma'am kamay tawige ma'am nangaramgani hena su thaze ado ma'am ngasi se Echanupi se akhoi yum manakta lepa park tuga pubige na tawi akhoi hajik thole sanda ani ko nangni pung mari makhai manga ta dore nahan no majing nimit su pu bani do Echanupi se amamma da oina pure akhoi na amamma da hedi pung taruk hele ko akhoi nahan chalu bado ngasi di khara ngal ta pubige sanar jani ena inak na ida do horen dum yeng halake ai mayam minute manga da akhoi shraddhanjali yaure ji ticket ka ani oh chalo nahan akhoi Sunday da lam adidi ko yamam na lerami light ka phajana than lakte nga le phajana Chano chen ngano dam ta ni entrance itani ko yam na ngan le hori se na han dam manung changa ga di ka khumam no hana bra sunset oi gi doi re do view dis ge gi ke su kha u roi ko nga le di pambi ma'am marak ta changara ni do so yam ngana yam phazai si matam se ning mata water fountain phazai yam phazana handi light ka thana yam phazarami se kai ka doino
ꯄꯥꯠ ꯂꯝꯕꯤꯗ ꯆꯠꯇꯅ ꯑꯩꯈꯣꯏ ꯀꯥꯔꯟ ꯇꯨꯔꯟ ꯆꯠ ꯂꯩꯔꯦꯅꯦ ꯆꯠꯂꯣ ꯆꯠꯂꯣ ꯂꯥꯛꯑꯦ ꯂꯥꯛꯑꯦ ꯃꯆꯥꯅ ꯆꯤꯡ ꯀꯥꯔꯦ ꯖꯥꯝ ꯆꯠꯈꯤꯅꯣ ꯃꯥꯅꯤ ꯃꯆꯥ ꯊꯣꯏ ꯖꯥꯝ ꯆꯠꯈꯤꯅꯣ ꯁꯤꯅꯤ ꯃꯌꯥꯝ ꯐꯖꯩꯌꯦ ꯑꯩ ꯉꯁꯤ ꯃꯇꯝꯁꯤꯅ ꯐꯖꯩ ꯅꯨꯡꯁꯥ ꯈꯔ ꯈꯔ ꯆꯪꯉꯝꯗꯥꯏꯁꯦꯀꯣ ꯁꯣꯝꯗ ꯌꯥꯝ ꯆꯠꯈ꯭ꯔꯅꯣ ꯂꯥꯛꯑꯣ ꯁꯣꯝꯗ ꯂꯥꯛꯑꯣ ꯁꯣꯝꯗ ꯆꯥꯛꯅꯩ ꯃꯌꯥꯝ ꯀꯩꯅꯣ ꯀꯣꯏ ꯂꯥꯎ ꯂꯥꯎꯏꯗ ꯃꯥꯅꯦ ꯃꯄꯥꯒ ꯌꯥꯎꯍꯜꯂꯛꯇ꯭ꯔꯦ ꯑꯩꯈꯣꯏ ꯏꯕꯥꯅꯤꯇ ꯂꯥꯛꯑꯦ ꯉꯁꯤꯁꯦ ꯁꯥꯟꯅꯐꯝꯅꯤꯀꯣ ꯁꯤꯗ ꯂꯩꯔꯤꯁꯦ ꯁꯤꯅ ꯄꯨꯈ꯭ꯔꯤ ꯑꯩꯈꯣꯏ ꯌꯨꯝꯁꯤꯅ ꯁꯣꯟ ꯋꯥꯡꯗꯅꯤꯀꯣ ꯂꯩꯔꯤꯁꯦ ꯃꯆꯥ ꯊꯣꯏ ꯂꯥꯛꯑꯣ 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 ꯏꯊꯟꯇ ꯂꯥꯛꯄꯅꯤꯅ ꯃꯌꯥꯝ ꯑꯉꯥꯡ ꯍꯣꯠꯅꯕꯁꯦ ꯋꯥꯈ꯭ꯔꯖꯥꯠꯅꯤꯕ ꯑꯃꯨꯛ ꯁꯣꯝꯗ ꯑꯃꯨꯛ ꯆꯦꯟꯅ ꯂꯩꯔꯦ ꯁꯣꯝꯗ ꯂꯩꯔꯦ ꯑꯥꯏꯁ ꯀ꯭ꯔꯤꯝ ꯁꯣꯝꯗ ꯂꯩꯔꯦ ꯁꯣꯝꯗ ꯑꯩꯈꯣꯏꯁꯦ ꯍꯧꯖꯤꯛ ꯐꯥꯎꯟꯇꯦꯟ ꯃꯃꯥꯡꯁꯤꯗ ꯐꯝꯃꯤꯅꯦꯕ ꯑꯗꯣ ꯏꯁꯤꯡꯁꯤꯗꯤ ꯑꯐꯕꯗꯤ ꯃꯥꯜꯂꯦ ꯑꯗꯨꯏꯁꯨ ꯅꯨꯡꯁꯤꯠ ꯁꯤꯠꯈꯠꯂꯛꯄꯁꯤꯗꯀꯣ ꯐꯥꯎꯟꯇꯦꯟꯗꯩ ꯅꯨꯡꯁꯤꯡꯗꯣ ꯏꯁꯤꯡ ꯆꯥꯏꯔꯛꯄ ꯑꯗꯨꯃꯥꯏꯅ ꯇꯧꯋꯦ ꯅꯨꯃꯤꯠ ꯇꯥꯁꯜꯂꯛꯇꯣꯏꯔꯦ ꯅꯨꯃꯤꯠꯁꯦ ꯂꯩꯔꯦ ꯏꯆꯥꯅꯨꯄꯤ ꯉꯁꯤꯒ ꯖꯨꯁ ꯊꯛꯑꯦ ꯕꯥꯏ ꯇꯧꯔꯣ ꯍꯥꯎꯕ꯭ꯔꯥ ꯍꯥꯎꯕ꯭ꯔꯥ ꯍꯥꯎꯕ꯭ꯔꯣ ꯁꯟꯗꯥ ꯇꯥꯔꯛꯇꯣꯏꯔꯦ ꯃꯌꯥꯝ ꯏꯆꯥꯅꯨꯄꯤꯒꯤ ꯐ꯭ꯔꯦꯟ ꯑꯃ ꯐꯪꯅꯔꯦ ꯁꯤꯒ ꯀꯅꯥꯅꯣ ꯁꯦ ꯃꯆꯥ ꯅꯅꯥꯎꯔꯣ ꯅꯅꯥꯎ ꯁꯥꯟꯅꯒꯦ ꯍꯥꯏꯅꯦ ꯅꯪꯒ ꯅꯪꯅ ꯀꯗꯔ ꯇꯧ ꯂꯩꯔꯦ ꯅꯅꯥꯎꯅ ꯂꯥꯛꯑ ꯍꯧ ꯂꯩꯔꯦ ꯅꯪꯉꯣꯟꯗ ꯅꯪ ꯆꯠꯁꯨ ꯆꯠꯇꯦ handshake tꯧꯔꯅꯦ ꯅꯅꯥꯎꯗ handshake tꯧꯔꯣ ꯌꯥꯝꯅ ꯏꯟꯇꯔꯦꯁ ꯄꯤꯔꯒ ꯅꯨꯄꯤ ꯃꯆꯥꯁꯤꯒ ꯁꯥꯟꯅꯔꯤꯃ
ꯂꯣꯟꯁꯨ ꯀꯩꯁꯨꯝ ꯐꯥꯎꯅꯗꯦꯀꯣ ꯅꯨꯄꯤ ꯃꯆꯥꯁꯦ ꯁꯥꯎꯠꯀꯤ ꯃꯥꯜꯂꯤꯗꯣ ꯑꯩꯈꯣꯏꯅ ꯁꯥꯏꯒꯤ ꯃꯔꯣꯟ ꯉꯥꯡꯉꯕꯅꯤꯅ ꯃꯥ ꯀꯩꯁꯨꯝ ꯈꯪꯗꯔꯦ ꯄꯥꯎ ꯍꯥꯏꯗꯤ ꯂꯣꯟ ꯁꯣꯟ ꯀꯩꯁꯨꯝ ꯈꯪꯗꯕꯤꯗ ꯁꯥꯟꯅꯔꯤꯅꯤꯀꯣ ꯑꯅꯤꯁꯦ ꯃꯌꯥꯝ ꯃꯝꯁꯨ ꯃꯝꯁꯜꯂꯦ ꯌꯨꯝ ꯆꯠꯅꯕꯩ ꯇꯧꯔꯒꯦ ꯍꯧꯖꯤꯛ ꯃꯤꯁꯨ ꯇꯤꯡꯈꯠꯂꯛꯑꯦꯀꯣ ꯃꯝꯁꯜꯂꯒꯅ ꯃꯤ ꯇꯤꯡꯈꯠꯂꯛꯄ ꯑꯗꯨꯃꯥꯏꯅ ꯇꯧꯋꯦ ꯑꯗꯣ ꯑꯩꯈꯣꯏ ꯌꯨꯝ ꯆꯠꯂꯒ ꯏꯆꯥꯅꯨꯄꯤꯁꯦ ꯋꯥꯅ ꯇꯨꯝꯃꯦ ꯇꯨꯝꯃꯕꯅꯦ ꯌꯨꯝ ꯆꯠꯁꯤꯔꯥ ꯆꯠꯂꯁꯤ ꯐꯔꯦ ꯐꯔꯦ ꯆꯠꯂꯁꯤꯗ ꯃꯌꯥꯝꯗꯩꯗꯤ ꯌꯨꯝ ꯆꯠꯂꯒꯦ ꯑꯗꯣ ꯃꯌꯥꯝ ꯚꯤꯗꯤꯑꯣꯁꯦ ꯁꯥꯏꯁꯤꯒ ꯑꯗꯨꯝ ꯂꯣꯏꯁꯤꯜꯂꯒꯦ ꯃꯊꯪꯒꯤ ꯚꯤꯗꯤꯑꯣꯗ ꯑꯃꯨꯛ ꯊꯦꯡꯅꯔꯁꯤ ꯕꯥꯏ ꯅꯨꯡꯗꯥꯡ ꯑꯣꯏꯔꯕꯅꯤꯅ ꯂꯥꯏꯠꯁꯨ ꯊꯥꯜꯂꯦ ꯑꯗꯣ ꯃꯣꯏ ꯁꯥꯏꯁꯦ ꯂꯥꯏꯠ ꯌꯥꯝ ꯊꯥꯅꯗꯦ ꯃꯝꯁꯨ ꯃꯝꯁꯨ ꯇꯧꯏ ꯃꯌꯥꯝ ꯍꯜꯂꯒꯦ ꯐꯨꯜ ꯃꯌꯥꯝ ꯌꯦꯡꯉꯨꯅꯦ